Unbox. Hello, unbox with me 27. Okay, you have just started this page for content creation for my further studies. Okay, I'm taking a screenshot. Let me check out your page once I'm done with this live, okay? Love you. ꯃꯤꯊꯨꯞ ꯅꯠꯇ꯭ꯔꯁꯨ ꯃꯤꯊꯨꯞ ꯈꯔ ꯌꯥꯎꯖꯔꯦ ꯆꯦꯆꯟꯒꯤꯁꯦ꯫ ꯍꯥ? ꯃꯤꯊꯨꯞ ꯅꯠꯇ꯭ꯔꯁꯨ ꯃꯤꯊꯨꯞ ꯈꯔ ꯑꯗꯨꯝ ꯌꯥꯎꯖꯩ꯫ ꯌꯥꯎꯗꯤ ꯌꯥꯎꯋꯦꯕ, ꯈꯪꯕ꯭ꯔꯥ? ꯄꯥꯈꯠꯂꯦ ꯌꯦꯡꯒꯦꯅꯦ꯫ ꯌꯥꯔꯦ, ꯎꯠꯁꯜꯂꯣ꯫ ꯃꯥ ꯂꯩ ꯂꯩꯇꯦ ꯈꯨꯝ ꯂꯣꯏꯔꯦ꯫ ꯁꯥꯎꯕ ꯁꯥꯎꯕ꯭ꯔꯥ ꯀꯩꯅꯣ? ꯁꯥꯎꯔꯦ ꯀꯩꯅꯣ? ꯅꯪ ꯀꯩ ꯍꯪꯉꯛꯀꯦ? ꯂꯩꯕ꯭ꯔꯥ? ꯉꯥꯏꯈꯣꯅꯦ, ꯃꯥꯅ, ꯃꯤꯁꯤ ꯀ꯭ꯔꯦꯛ ꯆꯨꯏꯅ꯫ ꯂꯩ ꯂꯩꯇꯦ ꯈꯨꯝ ꯂꯣꯏꯔꯦ꯫ ꯁꯥꯎꯕꯨ ꯁꯥꯎꯕ꯭ꯔꯥ ꯀꯩꯅꯣ? ꯉꯥꯏꯈꯣ, ꯅꯪꯅ ꯇꯥꯃꯣ ꯀꯗꯥꯏꯗ ꯆꯠꯈ꯭ꯔꯦ? ꯁꯨꯡꯎꯠ ꯎꯠꯇꯦ꯫ ꯇꯥꯃꯣ ꯁꯨꯡꯎꯠ ꯎꯠꯇꯦ ꯍꯥꯏꯔꯐꯥꯎ ꯐꯔꯦꯕ꯫ ꯍꯣꯏ, ꯎꯠꯇ꯭ꯔꯦ꯫ ꯑꯩ ꯁꯨꯃꯥꯏꯅ ꯈꯨꯝꯃꯛꯑꯒꯦ꯫ ꯅꯪꯅ ꯑꯗꯨ ꯍꯪꯉꯛꯑꯝꯕꯅꯦ꯫ ꯑꯩꯅ ꯈꯨꯝꯃꯛꯇꯣꯏ ꯁꯨꯃꯥꯏꯅꯅꯦꯕ꯫ ꯍꯣꯏ, ꯎꯠꯇ꯭ꯔꯦ꯫ ꯇꯥꯃꯣꯁꯨ ꯆꯤꯟꯕꯒ, ꯑꯗꯨꯒ ꯇꯥꯃꯣꯒꯤ ꯁꯤꯟꯐꯝꯒꯁꯨ, ꯑꯩꯅ ꯇꯧꯔꯤꯕ ꯂꯥꯏꯐꯁꯤꯒꯁꯨ ꯆꯥꯟꯅꯗꯕꯅꯤꯅ ꯎꯠꯇ꯭ꯔꯤꯅꯦꯅ ꯈꯨꯝꯃꯛꯀꯅꯤ꯫ ꯅꯪꯅ ꯀꯩ ꯍꯪꯉꯛꯏꯒꯦ? ꯇꯥꯃꯣ ꯁꯨꯡꯎꯠ ꯎꯠꯇꯦ, ꯀꯅꯥꯏ ꯃꯅꯥꯛ ꯆꯠꯈ꯭ꯔꯒꯦ? ꯑꯗꯨꯗꯤ ꯁꯥꯎꯔꯛꯄ ꯇꯥꯕ ꯅꯠꯇ꯭ꯔꯣ ꯏꯕꯦꯝꯃ? ꯍꯥꯏꯕꯨ ꯍꯥꯏꯃꯟꯗ꯭ꯔꯕꯅꯦ ꯅꯔꯝꯆꯠꯇꯨꯒ ꯅꯪ ꯈꯨꯍꯥꯏꯗꯨꯒ꯫ ꯁꯥꯎꯔꯦ, ꯑꯩ ꯁꯥꯎꯔꯦ꯫ ꯀꯩꯗꯧꯔꯒꯦꯗ? ꯅꯪ ꯅꯊꯧ ꯂꯩꯇꯪꯒꯩ ꯃꯤꯒꯤ ꯏꯃꯨꯡ ꯃꯅꯨꯡꯒꯤ ꯍꯦꯛꯇ ꯁꯤꯇ꯭ꯔ ꯀꯨꯞꯇ꯭ꯔ ꯌꯦꯡꯒ꯫ ꯅꯪ ꯃꯅꯥꯛꯇ ꯂꯩꯔꯝꯕꯅꯦ, ꯑꯩꯗꯤ ꯍꯌꯦꯡꯈꯩ ꯇꯥꯃꯣ ꯍꯦꯛ ꯐꯣꯟ ꯄꯥꯏꯔꯛꯇ꯭ꯔꯕ ꯅꯉꯣꯟꯗ ꯍꯪꯉꯛꯀꯅꯤ꯫ Watching you shine on this live stream is the best part of my day. ꯑꯌꯥ, thank you. ꯃꯥꯡꯒꯅꯤ ꯂꯣꯇꯣꯂꯣꯁꯤꯗꯁꯦ꯫ ꯑꯗꯨ ꯀꯩ ꯆꯥꯟꯅꯔꯤꯒꯦꯕ? ꯅꯠꯇ꯭ꯔꯥ ꯈꯨꯁꯦꯟ ꯍꯥꯏꯁꯤ ꯅꯠꯇ꯭ꯔꯥ? ꯃꯣꯏꯁꯤ ꯀꯅꯥꯅꯣ ꯆꯦ? ꯃꯣꯏꯁꯤ ꯀꯩꯅꯣꯅꯤ, ꯀꯤꯌꯥꯔꯥ ꯑꯗꯕꯥꯅꯤ, ꯑꯃꯔꯖꯤꯠ꯫ ꯑꯗꯨꯅꯅꯤ ꯃꯤꯈꯩꯁꯤ ꯃꯤꯒꯤ ꯅꯨꯄꯥꯗꯣ ꯀꯅꯥ ꯃꯅꯥꯛ ꯆꯠꯈꯤ? ꯑꯗꯨꯅꯤ ꯍꯥꯏꯁꯦ, ꯃꯣꯏꯅ ꯋꯥꯀꯥꯏ ꯉꯥꯡꯉꯛꯏ ꯅꯠꯇ꯭ꯔꯣ? ꯑꯗꯨ ꯑꯩ ꯁꯥꯎꯕ ꯁꯥꯎꯕ꯭ꯔꯥ ꯀꯩꯅꯣꯕꯤ? ꯇꯧꯕ ꯈꯨꯉꯝꯁꯦ ꯌꯦꯡꯉꯣꯅꯦ꯫ ꯑꯩꯅ ꯍꯥꯏ, "ꯍꯣꯏ ꯆꯦ ꯖꯨꯟ, ꯑꯩꯅ ꯋꯥꯍꯩꯗꯨ ꯁꯣꯏꯈ꯭ꯔ ꯃꯥꯜꯂꯦ" ꯀꯥꯏꯅ ꯍꯥꯏꯔꯛꯇꯦꯅꯦ꯫ ꯑꯗꯨ ꯑꯣꯏꯔꯗꯤ ꯑꯩꯅ, "ꯍꯣꯏ, ꯑꯩꯁꯨ ꯅꯪꯅ ꯑꯗꯨ ꯍꯥꯏꯔꯛꯄꯒꯤ ꯈꯨꯝꯈꯤꯕꯅꯦꯀꯣ, ꯑꯗꯨꯃꯥꯏꯅ ꯅꯪꯁꯨ ꯁꯥꯎꯅꯨꯀꯣ"꯫ ꯅ ꯑꯩꯁꯨ ꯍꯥꯏꯔ ꯂꯣꯏꯁꯜꯂꯣꯏꯗ꯭ꯔꯣ? ꯁꯥꯎꯕ ꯁꯥꯎꯕ꯭ꯔꯥ ꯀꯩꯅꯣꯃꯤ? ꯆꯠꯂ ꯍꯦ꯫ ꯍꯥꯞꯇꯕꯒ ꯃꯥꯟꯕꯅꯤꯗ꯫ ꯁꯥꯎꯔꯅꯨ ꯆꯦ, ꯅꯨꯡꯉꯥꯏ ꯂꯩꯕꯒꯤ ꯑꯗꯨ ꯑꯣꯏꯗꯣꯏꯅꯤ ꯃꯤ꯫ ꯑꯗꯩ ꯃꯥꯁꯨ, ꯈꯤꯇꯪ ꯌꯦꯡꯗꯧ, ꯃꯈꯥ ꯈꯤꯇꯪ ꯌꯦꯡꯗꯧ꯫ ꯑꯗꯨꯃꯥꯏꯅ ꯍꯪꯂꯤꯗ ꯃꯥꯁꯨ ꯄ꯭ꯂꯥꯟ ꯇꯧꯔꯝꯕ ꯌꯥꯏ꯫ ꯀꯪꯗ꯭ꯔꯤꯀꯣ, ꯉꯥꯏꯈꯣ꯫ ꯑꯗꯨꯅ ꯆꯍꯤ ꯀꯌꯥ ꯁꯨꯔꯒꯦ ꯀꯨꯝꯅꯤ? ꯑꯩ ꯆꯍꯤ 36, ꯍꯧꯖꯤꯛ 37 ꯆꯪꯉꯛꯑꯦ ꯑꯗꯨꯃꯥꯏꯅ꯫ 37 ꯊꯥ ꯑꯃ ꯑꯗꯨꯃꯥꯏꯅ ꯆꯪꯉꯝꯃꯅꯤ꯫ ꯖꯦꯂꯁꯤ ꯅꯠꯇ꯭ꯔꯥ? ꯖꯦꯂꯁꯤ ꯃꯌꯥꯝꯁꯤꯅ ꯉꯥꯏ ꯂꯩꯔꯤꯁꯦ꯫ ꯅꯠꯇꯦ, ꯑꯗꯨꯗꯨꯒ ꯅꯠꯇ꯭ꯔꯥ? ꯑꯩꯉꯣꯟꯗ ꯁꯥꯎꯕꯤꯔꯤꯗꯨꯅꯤ ꯑꯩꯅ ꯉꯛꯏꯁꯦ꯫ ꯀꯩꯅꯣ ꯃꯥ? ꯅꯪ ꯀꯩ ꯆꯥꯛ ꯏꯟꯁꯥꯡ ꯆꯥꯒꯦ? ꯌꯥꯝ ꯈꯪꯅꯤꯡꯉꯦ ꯑꯩ꯫ ꯆꯦ, ꯁꯥꯎꯔꯅꯨ, ꯁꯛ ꯊꯤꯖꯟꯅꯕ꯫ ꯑꯗꯨꯅꯦ ꯃꯤꯒꯤ ꯉꯁꯤ ꯃꯨꯠ ꯌꯥꯝ ꯅꯨꯡꯉꯥꯏ ꯂꯩꯖꯕꯁꯦ꯫ ꯃꯤ ꯑꯃ ꯍꯦꯛꯇ, ꯑꯃ ꯀꯩꯅꯣꯝ ꯍꯦꯛꯇ ꯀꯣꯆꯤ ꯀꯣꯠꯄ ꯑꯃ ꯍꯦꯛꯇ ꯌꯥꯎꯔꯛꯏꯁꯦ ꯆꯨꯝꯃꯤꯀꯣ꯫ ꯑꯆꯥꯂꯒ ꯉꯅꯤꯂꯒ ꯀꯊꯦ ꯈꯝꯖꯥ ꯆꯔꯝ ꯑꯌꯥ꯫ ꯊꯛꯂꯣ ꯑꯔ ꯁꯥꯔ ꯔꯨꯈꯣ ꯅꯥꯎ ꯂꯀꯥ ꯐꯥꯁꯔꯦ꯫ ꯍꯥꯏ ꯃꯦꯍꯨꯂꯤ꯫ ꯈꯨꯄꯥꯛꯅ ꯍꯦꯛ ꯊꯥꯖꯤꯟꯕ ꯃꯤ ꯐꯦꯃꯤꯂꯤꯗ꯫ ꯑꯗꯨꯅꯦ ꯍꯥꯏꯁꯦ꯫ ꯑꯇꯩ ꯑꯇꯩ ꯉꯥꯡꯁꯤꯡ ꯀꯗꯥꯏ ꯂꯩꯈ꯭ꯔꯒꯦ? ꯆꯦ ꯃꯅꯥꯛꯇ ꯁꯨꯡꯎ ꯎꯗ꯭ꯔꯦ ꯀꯥꯏꯅ ꯍꯪꯕꯁꯨ ꯅꯠꯇꯦ꯫ ꯀꯅꯥꯏ ꯃꯅꯥꯛ ꯆꯠꯈ꯭ꯔꯒꯦ? ꯁꯤꯗꯤꯅꯦ, ꯅꯪꯒꯤ ꯃꯃꯤꯡꯗꯣ ꯁ꯭ꯀ꯭ꯔꯤꯟꯁꯣꯠ ꯂꯧꯔꯒ ꯅꯪ ꯌꯥꯝ ꯊꯤꯒꯠꯅꯤꯡꯉꯦꯕꯣ꯫ ꯑꯩꯗꯤ ꯌꯥꯝ ꯅꯪ ꯅꯌꯨꯝꯗꯒ ꯀꯣꯏꯔꯛꯅꯤꯡꯉꯦ꯫ ꯅꯣꯏ ꯃꯅꯥꯛꯇ ꯂꯩꯕ꯭ꯔꯣ ꯀꯥꯏꯅ ꯇꯧꯔꯒ꯫ ꯍꯦꯛ ꯇꯥꯕꯅꯣ, ꯁꯥꯎꯕꯕꯨ ꯑꯦꯛꯖꯥꯝꯁꯨ ꯂꯥꯛꯑꯒ꯫ ꯁꯥꯎꯕꯕꯨ ꯅꯨꯡꯉꯥꯏ꯫ ꯁꯥꯎꯍꯜꯂꯛꯑꯣ꯫ ꯆꯦ ꯌꯥꯝ ꯀꯜꯂꯛꯄ ꯑꯗꯨꯏꯅꯦ ꯆꯦ ꯍꯥꯏꯕꯁꯦ꯫ ꯃꯥꯏꯗꯣ ꯑꯗꯨꯃꯥꯏꯅ ꯀꯜꯂꯛꯄꯁꯨ ꯑꯣꯏꯔꯝꯃꯣꯏꯕ, ꯈꯪꯕ꯭ꯔꯥ? ꯃꯤꯉꯣꯟꯗ ꯑꯗꯨꯅꯦ ꯃꯥꯅ ꯑꯃꯨꯛꯇꯪ, "ꯍꯣꯏ ꯆꯦ, ꯑꯩ ꯋꯥꯍꯩꯗꯨ ꯁꯣꯏꯈ꯭ꯔꯦ" ꯍꯥꯏꯔꯝꯃꯗꯤ ꯁꯥꯎꯔꯔꯣꯏꯕ꯫ ꯑꯩꯅ ꯑꯣꯏꯅꯕꯨ ꯆꯦ ꯖꯣꯟꯁꯨ ꯌꯥꯝ ꯐꯤꯡꯈ꯭ꯔ ꯃꯥꯜꯂꯦ ꯍꯥꯏꯔꯣꯏꯗ꯭ꯔꯣ? ꯑꯗꯨꯒ ꯃꯥꯅ ꯁꯥꯎꯕ ꯁꯥꯎꯕ꯭ꯔꯥ ꯀꯩꯅꯣꯝ꯫ ꯑꯁꯦꯡꯕꯗꯅꯦ ꯍꯦꯜꯂꯦ ꯆꯦ ꯐꯖꯕ꯫ ꯑꯗꯨꯃꯨꯛ ꯅꯨꯡꯉꯥꯏ ꯂꯩꯇꯦ꯫ ꯑꯗꯨ ꯐꯖꯩ, ꯐꯗꯤ ꯐꯖꯗꯝ꯫ ꯀꯩꯅꯣ ꯌꯥꯝ, ꯆꯦ, ꯑꯩꯈꯣꯏ ꯅꯨꯄꯥꯅꯦ ꯀꯥꯏ ꯆꯠꯂꯤ ꯍꯥꯏꯅ ꯊꯤꯖꯤꯟꯕꯤꯅꯕ ꯌꯥꯝ ꯂꯩꯔꯒ ꯑꯣꯏꯅ ꯆꯦꯟꯗ꯭ꯔꯁꯨ꯫ ꯑꯗꯨꯅꯦ ꯍꯥꯏꯁꯦ, ꯀꯤꯖꯗ꯭ꯔꯣ ꯌꯥꯝꯅ? ꯇꯜꯂꯦ ꯌꯥꯝꯅ꯫ ꯐꯩ, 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 ꯊꯤꯖꯤꯟꯕꯤꯅꯤꯡꯉꯥꯏ ꯂꯩꯔꯤꯗꯨꯀꯣ꯫ ꯑꯗꯨꯃꯥꯏꯅ ꯇꯧꯔꯤꯅꯦ, ꯆꯦ ꯂꯥꯏꯁ꯭ꯔꯝ ꯃꯉꯥꯡ꯫ ꯌꯥꯝ ꯅꯤꯡꯕꯁꯤꯡꯁꯦ ꯀꯅꯥꯅꯣ ꯑꯃ ꯍꯪꯉꯛ꯫ ꯑꯥꯎ, ꯃꯥꯟꯗ꯭ꯔꯣ, ꯀꯁꯤꯌꯥ? ꯄꯥꯈꯠꯂꯦ꯫ ꯄꯥꯈꯠꯂꯦ꯫ ꯑꯩ ꯑꯃꯨꯛ ꯅꯣꯛꯅꯤꯡꯉꯦ, ꯑꯃꯨꯛ ꯄꯥꯒꯦ ꯇꯧꯔꯦ꯫ ꯄꯥꯈꯠꯂꯣ, ꯂꯥꯏꯅꯔ ꯈꯛꯇꯪ ꯍꯥꯞꯄ꯭ꯔꯥ? ꯍꯥ? ꯂꯥꯏꯅꯔ꯫ ꯀꯥꯏꯗ ꯍꯥꯞꯄꯤꯅꯣ? ꯍꯥꯞꯄꯨꯔꯅꯨꯗ꯫ ꯀꯣ? ꯍꯥꯞꯄꯨꯔꯅꯨ, ꯑꯩꯗꯤ ꯁꯨꯃꯥꯏꯅ ꯆꯝꯅ ꯑꯗꯨꯝ ꯀꯦꯕꯤꯔꯣ ꯌꯥꯔꯦ꯫ ꯍꯥꯞꯄ꯭ꯔꯣ? ꯂꯥꯏꯅꯔꯒꯗꯨꯗ ꯍꯥꯞꯄꯗꯤꯅꯦ ꯌꯥꯗꯦ꯫ ꯄꯥꯡꯈꯠꯂꯣ, ꯈꯤꯇꯪ ꯄꯥꯡꯈꯠꯂꯣ꯫ ꯀꯊꯛꯀꯂꯤ ꯗꯥꯟꯁ ꯇꯧꯕ ꯃꯥꯟꯗ꯭ꯔꯣ? ꯄꯥꯡꯈꯠꯂꯣ, ꯄꯥꯡꯈꯠꯂꯣ, ꯄꯥꯡꯈꯠꯂꯣ꯫ ꯃꯁꯀꯥꯔꯥ ꯇꯩꯁꯜꯂꯒꯦꯀꯣ ꯃꯤꯠꯈꯥꯁꯦ꯫ ꯂꯣꯏꯔꯦ ꯗꯥꯏꯃꯟ ꯕꯣꯝꯁꯦ꯫ ꯃꯁꯀꯥꯔꯥ ꯇꯩꯗ꯭ꯔꯁꯨ ꯌꯥꯔꯣꯏꯗ꯭ꯔꯣ? ꯃꯤꯠꯈꯥꯗꯣ ꯇꯩꯒꯦ꯫ ꯂꯣꯏꯔꯦꯁꯦ, ꯑꯗꯨꯒ꯫ Thank you. You are such a ꯄꯥꯡꯈꯠꯂꯣ, ꯄꯥꯡꯈꯠꯂꯣ꯫ Kind person. ꯈꯄꯛꯅꯨꯀꯣ꯫ ꯑꯁꯤꯗꯤ ꯃꯤꯠꯈꯥ ꯆꯥꯎꯅ ꯍꯥꯞꯇꯣꯔꯛꯄ ꯖꯥꯠꯅꯤ꯫ ꯊꯛꯂꯣꯂꯤꯁꯤꯅ ꯑꯩ ꯅꯨꯃꯤꯗꯥꯡ, see, when I was not, like, before I got married, okay, ꯑꯩꯒꯤ ꯁ꯭ꯀꯨꯜꯒꯤ ꯑꯣꯖꯥꯗꯣ, ꯑꯗꯨ, ꯀꯩꯅꯣ, ꯁꯔ ꯐꯤꯂꯔ ꯍꯥꯏꯅ, his name was Sir Filler. ꯊꯦꯡꯅꯩꯌꯦ꯫ ꯅꯪ ꯁꯔ ꯐꯤꯂꯔ ꯑꯣꯏꯅ Thanks for sharing a bit of your day with all of us. Linny, not sure whether if this is your, like, real account or a fake account, okay? But whatever you are seeing, I'm sure, like, you are really a very kind. Thanks a lot. It means a lot to me, okay? Thank you so much. Continue being nice and kind to each other. ꯁꯤꯅ ꯍꯧꯖꯤꯛ ꯎꯠꯄꯗꯣ ꯗꯥꯏꯃꯟ ꯕꯣꯝ ꯍꯥꯏꯅ ꯁ꯭ꯀꯤꯟ ꯀꯦꯌꯔ ꯀꯛꯆꯤꯡ꯫ ꯌꯥꯝ ꯂꯥꯛꯑꯦ꯫ ꯑꯁ, Skin care routine. ꯃꯦꯝ, ꯍꯧꯖꯤꯛ ꯁꯤꯡ꯫ ꯃꯦꯒꯤ ꯃꯥꯜꯂꯦ, ꯃꯅꯤꯡ, ꯃꯥꯅꯦ, ꯃꯦꯒꯤꯅꯦ, ꯃꯅꯤꯡ꯫ ꯒꯤꯁꯦ꯫ ꯈꯨꯁꯤꯅ ꯍꯥꯏꯔꯛꯏꯅꯦ꯫ ꯗꯥꯏꯃꯟ ꯕꯣꯝ꯫ ꯃꯥꯅꯤ, ꯆꯨꯝꯃꯤ꯫ ꯃꯥꯅꯤ, ꯃꯥꯅꯤ, ꯐꯦꯟꯇꯤ ꯕ꯭ꯌꯨꯇꯤꯒꯤꯗꯣ꯫ ꯑꯩ ꯃꯦꯀꯞ ꯌꯥꯝ ꯇꯧꯁꯜꯂꯒꯗꯤ ꯇꯣꯜ꯫ Then, but I don't know how to speak in Nagamese, but I don't. But there are few lines like ꯃꯤꯁ ꯑꯃꯨꯛ ꯀꯞꯅꯤ꯫ ꯍꯧꯖꯤꯛꯁꯨ ꯄꯥꯅꯕ ꯇꯧꯔꯤꯅꯦꯕꯀꯣ, ꯆꯨꯀꯥꯟ ꯆꯨꯀꯥꯟ ꯀꯥꯡ ꯀꯣ꯫ ꯑꯣ, ꯀꯩ, but ꯁꯤ ꯐꯤꯁꯤꯗꯤ ꯌꯥꯎꯔꯔꯣꯏ꯫ ꯋꯥꯏꯠ ꯅꯠꯇꯦꯕꯀꯣ꯫ ꯑꯗꯨꯗꯨꯒ ꯑꯁꯤꯒꯤ ꯑꯔꯪꯕ, ꯁꯤ ꯄꯤꯡꯛ ꯊꯥꯏꯁꯤꯅ ꯕ꯭ꯂꯁ, ꯑꯁꯤꯁꯤꯅ ꯑꯔꯪꯕꯁꯤꯅ ꯀꯔꯤ? Even ꯍꯥꯏꯕꯤꯔꯣ꯫ ꯗꯥꯏꯃꯟ ꯕꯣꯝ ꯍꯥꯏꯗꯨꯅꯦ ꯑꯗꯨꯒꯤ ꯁꯦꯠꯇꯣ꯫ Very soon, let's meet. ꯑꯩ ꯑꯗꯨꯗꯒꯤ ꯌꯥꯔꯕꯣ? ꯍꯥꯏꯂꯥꯏꯇꯔ ꯍꯥꯞꯇ꯭ꯔꯁꯨ ꯌꯥꯔꯅꯤꯅꯀꯣ? ꯍꯥꯞꯈ꯭ꯔꯕꯣ? ꯍꯥꯏꯂꯥꯏꯇꯔꯒꯤ ꯑꯦꯛꯁꯇꯦꯟꯁꯟ ꯍꯥꯞꯄ꯭ꯔꯥ? ꯑꯦꯛꯁꯇꯦꯟꯁꯟꯗꯤ ꯍꯥꯞꯇ꯭ꯔꯤꯌꯦ꯫ ꯑꯣ, ꯑꯗꯨꯗꯤ ꯍꯥꯞꯇ꯭ꯔꯁꯨ ꯌꯥꯔꯅꯤꯀꯣ? ꯌꯥꯔꯗ꯭ꯔꯥ? ꯁꯝ ꯌꯥꯝꯕꯅꯤꯅ ꯌꯥꯔꯅꯤꯌꯦ꯫ ꯍꯥꯞꯄꯣꯗꯤ ꯍꯥꯞꯄꯛꯀꯗꯣꯏꯅꯦ꯫ ꯌꯦꯡꯉꯣ꯫ ꯑꯩ ꯍꯣꯔꯦꯟ ꯂꯨꯝꯃꯛꯇꯣꯏꯕ ꯑꯃꯨꯛꯀ ꯑꯩꯁꯦ꯫ ꯇꯣꯛꯑꯣ ꯌꯥꯔꯦ ꯑꯗꯨꯗꯤ꯫ ꯀꯣ? ꯍꯥꯞꯄꯔꯅꯨ꯫ ꯑꯗꯨꯗꯤ ꯁ꯭ꯋꯥꯏꯒꯤꯁꯦ ꯑꯝꯇ ꯁꯦꯝꯁꯤꯔꯥ? Like when I grow up. ꯀꯩꯅꯣ ꯁꯦꯝꯃꯣ ꯍꯥꯏꯁꯦ? ꯁꯤ ꯁꯨꯃꯥꯏꯅ ꯑꯗꯨꯝ ꯇꯥꯍꯜꯂꯗꯣꯏꯅꯦ꯫ Oh, you gonna try. You wanna be like me? Okay, but are you Instagram name? Your username is, you're a girl, right? ꯅꯪ ꯏꯁꯩꯗ ꯊꯦꯡꯅꯩꯌꯦ ꯑꯗꯨ ꯆꯦ꯫ ꯑꯗꯨꯗꯤ ꯀꯔꯝꯕ ꯑꯣꯏꯗꯣꯏꯅꯣ? ꯑꯩꯅ ꯃꯇꯝꯗ ꯑꯩꯗꯤ ꯄꯔꯐ꯭ꯌꯨꯝꯗꯤ ꯍꯧꯖꯤꯛꯀꯥꯟ ꯑꯗꯨꯝ ꯃꯤꯅ ꯒꯤꯐ ꯄꯤꯔꯛꯄ ꯈꯣꯠꯄ ꯑꯗꯨꯃꯥꯏꯅ ꯇꯧꯔ ꯂꯩꯔꯀꯥꯟꯗ ꯈꯔꯕꯨꯗꯤ ꯂꯩꯔꯦ꯫ ꯑꯗꯨꯒ ꯅꯪ ꯀꯌꯥꯝ ꯀꯨꯏꯔꯒꯦ ꯊꯦꯡꯅꯕ? ꯑꯗꯨꯝ ꯄꯤꯔꯛꯄ ꯈꯣꯠꯄ ꯂꯩꯕꯗꯣ ꯁꯤꯖꯤꯟꯅꯔꯦ꯫ ꯀꯥꯏꯗ ꯆꯠꯇꯣꯏꯅꯣ? ꯀꯩꯅꯣ ꯅꯪ ꯇ꯭ꯔꯦꯟ꯫ ꯆꯦꯆꯦ, ꯃꯃꯥꯒꯤ ꯐꯣꯇꯣꯗꯤ ꯎꯔꯦ, ꯕꯕꯥꯒꯤꯁꯨ꯫ ꯕꯕꯥꯒꯤꯁꯦ ꯑꯩꯈꯣꯏ ꯏꯅꯥꯎꯅꯨꯄꯤ ꯑꯅꯤꯃꯛꯇꯤ ꯑꯩꯈꯣꯏ ꯕꯕꯥ ꯎꯍꯧꯗ꯭ꯔꯦ꯫ ꯑꯩꯒꯤ ꯊꯥꯏꯅ ꯑꯩꯈꯣꯏ ꯕꯕꯥꯒꯤ ꯇꯧꯔꯒ ꯑꯩꯒꯤ ꯏꯟꯁꯇꯥꯒ꯭ꯔꯥꯝ ꯍꯦꯛ ꯇꯧꯈꯤꯕ ꯊꯥꯒꯠꯂꯝꯕꯅꯦ꯫ ꯑꯗꯨꯁꯨ ꯍꯦꯛ ꯇꯧꯈꯤꯕ ꯐꯣꯇꯣꯁꯨ ꯎꯗ꯭ꯔꯦ, ꯂꯩꯇ꯭ꯔꯦ꯫ ꯑꯩꯈꯣꯏ ꯃꯃꯤꯗ ꯍꯪꯒꯦ, ꯑꯃꯈꯛꯇꯪꯗꯤ ꯂꯩꯔꯝꯒꯅꯤ꯫ I am Tangkhul, but my husband is Meitei. Yeah, and we are from Manipur. ꯑꯕꯦꯝꯃ, ꯑꯩꯒꯤ ꯃꯨꯠꯁꯦ ꯍꯧꯖꯤꯛꯇ ꯂꯣꯏꯈꯤꯗ ꯉꯥꯏꯔꯤꯀꯣ꯫ Don't start it. ꯃꯨꯊꯠꯈ꯭ꯔꯒꯦꯀꯣ꯫ ꯍꯥ? ꯃꯨꯊꯠꯈ꯭ꯔꯒꯦ꯫ ꯃꯨꯊꯠꯂꯣ, ꯃꯨꯊꯠꯂꯣ꯫ You show up as an authentic self every day and also have fun and do the same. ꯁꯦꯡꯕꯗ ꯊꯦꯡꯅꯔꯁꯨ ꯀꯧꯕ ꯉꯝꯗ꯫ Okay, okay. Finish. ꯑꯗꯣ ꯑꯩ ꯂꯥꯏꯚꯁꯦ ꯂꯣꯏꯁꯤꯜꯂꯒꯦ꯫ ꯑꯩ ꯍꯣꯔꯦꯟ ꯑꯩꯒꯤ ꯄꯨꯔꯥ ꯑꯩꯒꯤ ꯗ꯭ꯔꯦꯁꯁꯦ ꯁꯤꯅꯦ꯫ ꯇꯨ, ꯑꯩ ꯈꯣꯡꯎꯞ ꯇꯣꯡꯗ꯭ꯔꯤꯌꯦ, ꯂꯤꯞꯁꯇꯤꯛ ꯇꯩꯔꯒꯦ꯫